ꯒ꯭ꯂꯦꯁꯤꯌꯔ ꯄ꯭ꯔꯤꯖꯔꯚꯦꯁꯟ ꯍꯥꯏꯕ ꯊꯤꯝ ꯑꯁꯤꯗ ꯄꯕ꯭ꯂꯤꯛ ꯍꯦꯜꯊ ꯏꯟꯖꯤꯅꯤꯌꯔꯤꯡ ꯗꯤꯄꯥꯔꯠꯃꯦꯟꯠ ꯑꯃꯁꯨꯡ ꯏꯀꯣ ꯅꯦꯠꯋꯔꯛ ꯃꯅꯤꯄꯨꯔꯅ ꯁꯤꯟꯗꯨꯅ ꯍꯩꯔꯣꯛ ꯄꯥꯔꯠ 2 ꯂꯤꯇꯥꯟꯗ ꯂꯩꯕ ꯆꯤꯡꯗꯣꯝꯄꯣꯛ ꯍꯥꯏ ꯁ꯭ꯀꯨꯜꯗ ꯉꯁꯤ ꯋꯥꯔꯜꯗ ꯋꯥꯇꯔ ꯗꯦꯒꯤ ꯊꯧꯔꯝ ꯄꯥꯡꯊꯣꯛꯈ꯭ꯔꯦ꯫ ꯊꯧꯔꯝ ꯑꯗꯨꯒ ꯃꯔꯤ ꯂꯩꯅꯅ PHED ꯃꯅꯤꯄꯨꯔꯒꯤ CCDUꯒꯤ ꯗꯤꯔꯦꯛꯇꯔ Kh ꯂꯤꯅꯥꯅ ꯍꯥꯏ, ꯇꯨꯡ ꯀꯣꯏꯅ ꯏꯁꯤꯡꯒꯤ ꯑꯋꯥꯠꯄ ꯂꯩꯇꯅ ꯁꯤꯖꯤꯟꯅꯕ ꯌꯥꯅꯕ ꯏꯁꯤꯡ ꯑꯁꯤ ꯁꯁꯇꯦꯅꯦꯕꯜ ꯑꯣꯏꯕ ꯃꯑꯣꯡꯗ ꯃꯦꯅꯦꯖ ꯇꯧꯕꯒꯤ ꯇꯉꯥꯏꯐꯗꯕ ꯂꯩ꯫ ꯏꯁꯤꯡꯒꯤ ꯑꯋꯥꯠꯄ ꯂꯩꯇꯅꯕ ꯃꯍꯧꯁꯥꯅ ꯂꯩꯖꯔꯝꯂꯤꯕ ꯆꯤꯡ, ꯄꯥꯠ, ꯇꯨꯔꯦꯜ ꯑꯃꯗꯤ ꯎꯃꯪ ꯋꯥꯃꯪꯅꯆꯤꯡꯕꯁꯤꯡ ꯑꯁꯤ ꯌꯣꯛꯈꯠꯄꯒꯤ ꯃꯇꯝ ꯑꯣꯏꯔꯦ꯫ ꯇꯨꯡꯒꯤ ꯃꯤꯔꯣꯜꯒꯤꯗꯃꯛ ꯏꯁꯤꯡꯒꯤ ꯁꯣꯔꯁꯁꯤꯡ ꯑꯁꯤ ꯃꯣꯠꯁꯤꯟꯗꯅꯕ ꯑꯃꯗꯤ ꯌꯣꯛꯈꯠꯇꯨꯅ ꯊꯝꯅꯕ ꯉꯁꯤꯒꯤ ꯅꯨꯃꯤꯠ ꯑꯁꯤꯗ ꯑꯃꯠꯇ ꯑꯣꯏꯅ ꯋꯥꯁꯛꯃꯤꯟꯅꯁꯤ꯫ ꯏꯀꯣ ꯅꯦꯠꯋꯔꯛ ꯃꯅꯤꯄꯨꯔꯅ ꯑꯦꯟꯚꯥꯏꯔꯟꯃꯦꯟꯠ ꯀꯟꯅꯕ ꯑꯃꯗꯤ ꯂꯨ ꯅꯥꯟꯕ ꯂꯝꯗꯝ ꯑꯃ ꯑꯣꯏꯍꯟꯅꯕ ꯍꯣꯠꯅꯔꯛꯄ ꯈꯣꯡꯊꯥꯡ ꯈꯨꯗꯤꯡꯃꯛꯇ ꯗꯤꯄꯥꯔꯠꯃꯦꯟꯠ ꯑꯁꯤꯅ ꯄꯥꯡꯕ ꯌꯥꯕ ꯃꯇꯦꯡ ꯈꯨꯗꯤꯡꯃꯛ ꯄꯥꯡꯅꯕ ꯍꯣꯠꯅꯒꯅꯤ ꯍꯥꯏꯈꯤ꯫ ꯊꯧꯔꯝ ꯑꯗꯨꯗ PHED ꯃꯅꯤꯄꯨꯔꯒꯤ CCDU state consultant ꯕꯤꯛꯁꯦꯟ ꯃꯨꯇꯨꯝ, ꯁ꯭ꯇꯦꯠ ꯀꯣꯑꯣꯔꯗꯤꯅꯦꯇꯔ ꯔꯥꯖꯀꯨꯃꯥꯔ ꯁꯣꯃꯤꯌꯣ, ꯆꯤꯡꯗꯣꯝꯄꯣꯛ ꯍꯥꯏ ꯁ꯭ꯀꯨꯜꯒꯤ ꯍꯦꯗꯃꯥꯁꯇꯔ ꯕꯤꯅꯣꯗ ꯀꯨꯃꯥꯔ ꯂꯥꯏꯁ꯭ꯔꯝ ꯑꯃꯗꯤ ꯁꯦꯀꯦꯟ ꯍꯦꯗꯃꯥꯁꯇꯔ ꯑꯅꯧꯕꯝ ꯄ꯭ꯔꯦꯃꯥꯅꯟꯗ ꯁꯔꯃꯁꯨ ꯁꯔꯨꯛ ꯌꯥꯈꯤ꯫